लान बनी कोमाल की लान दे दो राधाना लान बनी चिंगदा खुंदादुना लेख्रबा मयामबदा अखोई हिंगली हाइबा खंगननबा तंपाकता लेबा मनाउसिंगना मैरा वांगना थांकतुना खंगहली चिंगदा लेबा मयामबनसु तमदा लेबा मनाउसिंगदा अखोई लैरी हिंगली तांगननबा चिंगदा लमै थादुना खंगहली असुमना चिंग तम अनिगी लेनरिबा नुंसी मरी असि ngasiगी mirol akhoina matam chupada ningsingnana bahaduna sembiramba paringni mera wayumba इमा आई ngasiदि याम नुंगाई मेरा वायुंबे मतंगदा खंगबे याबसु खंगे आइदि सुमाइना लाई खुरंबा चपसे याम नुंगाई पुपुसु ngaइरमनी चलगे इमा नचनसे गेट फाउ थिंबिरुसो चलो होई मा तोइने हेलाउको होई मा चलुगी गेमा दासना ऐ चंग्रगे दासना ताब्रो दासना ताब्रो ऐ चंग यारम नत्रो होय नंगना ngasi dasna na korpasidi haifam khangdana nungaiba ma thamoida pham असुक नंगना युमदंग नना लेरगसु फजना कौना ngangnadana toina changthok changjin tawdana wari sanabsu natraba ado ngasi dang ming kaubasida haifam khangdana nungai haisibu kai lerage kai sulaite da sumna kaino ma hainingba donang ming kai kauge asuk kuirabase dasanana aigi ming khangbiramdabase aisu haifam khangdana nungai tabamdi phawi thadoi kawe thadoi ngasi nangi ningthiraba senglaba pijol mera thangmaigi phajaraba maingal ji urubada thamoida kariguma khara lotona thamija khama ngamre he ichinjina haidokningmana loire thamoida leiba wadine tamthoga kokpani tamthokninge adu tamthokraga oirakadaba phibamdo khara khandahudaba yadaba tamthokraga thoba marai laksani pukta thambo wadro kaisu nateda thadoi aina sum nungsi haijira na khanba e adudi khanma nattena direct haire hoi adubudi haire adudi ai kari pakhum piyuge aina nungsi na hairumnina aduga chanaba paukhumamdi pamba haitare nangna pamiba pakhumdo handang mapoksimagidi aigi sindagi taba phangaro nasana thanta phibam zadabane haiduna aduk ton hingjariba nangna kaigino anauba mangalgi mangmangiba miyoiba haibasidi punsida awaba khudong thiba kaya mayoknaragasu soidana nungaiba punsi ma phangakane haibagi mangmangnaribane hingnariba ngaktane ai kadai degi horakpano haiduna thibagi muhutta ai kadai tanna chalaga mai pakpa punsi ma phangadage haiba khangadabane miyoibagi masagi sintha bangtokpada apikpa atonba thabak haiba leite apikpa atonba thabak haiba dudi
ꯇꯧꯔꯤꯕ ꯃꯤꯑꯣꯏꯗꯨꯅ ꯂꯦꯞꯆꯕꯅꯦ ꯑꯩꯗꯤ ꯅꯪꯁꯦ ꯃꯤꯗꯤ ꯃꯥꯟꯕ ꯃꯤꯗꯤ ꯅꯠꯇꯕ ꯂꯦꯡꯕ ꯂꯥꯛꯄ ꯉꯝꯗ꯭ꯔꯕ ꯃꯤꯇꯝ ꯑꯃꯒꯨꯝ ꯎꯏ ꯅꯪꯅ ꯉꯁꯤ ꯑꯩꯉꯣꯟꯗ ꯅꯨꯡꯁꯤ ꯍꯥꯏꯔꯝꯗ꯭ꯔꯕꯗꯤ ꯉꯁꯤꯒꯤ ꯁꯥꯡꯉꯕ ꯋꯥꯍꯩꯁꯤꯡꯁꯦ ꯇꯥꯕ ꯐꯪꯉꯝꯃꯣꯏ ꯑꯗꯨꯕꯨ ꯋꯥꯍꯩꯁꯤꯡꯁꯤꯅ ꯅꯪꯒꯤ ꯄꯨꯟꯁꯤꯗ ꯃꯃꯜ ꯌꯥꯝ ꯌꯥꯝꯃꯦ ꯍꯥꯏꯅ ꯈꯜꯂꯨ ꯉꯁꯤꯒꯤ ꯅꯨꯃꯤꯠꯁꯤꯗꯒꯤꯗꯤ ꯅꯪꯒꯤ ꯑꯅꯧꯕ ꯄꯨꯟꯁꯤ ꯑꯃ ꯍꯧꯔꯕꯅꯦꯅ ꯈꯜꯂꯨ 타사나! 타사나! 그ꯩꯅꯣ ꯅꯪ ꯍꯧꯖꯤꯛ ꯐꯥꯎ ꯍꯧꯒꯠꯇ꯭ꯔꯤꯕ꯭ꯔꯣ ꯌꯥꯍꯧꯕꯗꯤ ꯌꯥꯝ ꯊꯦꯡꯉ ꯀꯃꯥꯏ ꯃꯤ ꯑꯣꯏꯗꯣꯏꯅꯣ 이마, ꯑꯩ ꯃꯤ ꯑꯣꯏꯗꯕ ꯌꯥꯗꯦ ꯑꯦ ꯀꯩꯗꯧꯔꯦ ꯅꯁꯥ ꯉꯝꯗ꯭ꯔꯕ ꯅꯪꯕꯣ ꯒꯨꯂꯤꯔ ꯀꯩꯅꯣꯝ ꯆꯥꯁꯜꯂꯨꯗꯅ ꯂꯪꯐꯩ ꯆꯠꯂꯒꯦ ꯄꯩꯁꯥ ꯊꯥꯜꯂꯨꯔꯒꯦ ꯏꯃꯥ ꯗꯣꯂꯥꯟ ꯁꯥꯗꯕ ꯌꯥꯗꯦ ꯃꯤ ꯑꯣꯏꯅ ꯄꯣꯛꯑꯒ ꯃꯤ ꯑꯣꯏꯕ ꯉꯝꯗꯕ ꯑꯩꯁꯦ ꯀꯅꯥꯝꯇꯅ ꯃꯁꯤꯡ ꯊꯥꯔꯝꯗꯦ ꯏꯃꯥ ꯃꯇꯝꯁꯤꯗ ꯄꯣꯛꯑꯒ ꯃꯇꯝꯁꯤꯒꯤ ꯃꯤ ꯑꯣꯏꯕ ꯉꯝꯗꯕꯁꯦ ꯑꯩꯒꯤ ꯏꯔꯥꯟꯅꯤ ꯑꯩ ꯀꯅꯥꯝꯇꯗ ꯁꯥꯎꯗꯦ 이붕어 이마나 ꯑꯩꯉꯣꯟꯗ ꯀꯔꯤꯝꯇ ꯋꯥꯠꯍꯜꯂꯝꯗꯦ ꯈꯣꯡ ꯈꯨꯠ ꯃꯤꯠ ꯅꯥꯀꯣꯡ ꯃꯤ ꯑꯣꯏꯅ ꯄꯣꯛꯑꯒ ꯃꯤ ꯑꯣꯏꯕ ꯉꯝꯗꯕ ꯅꯁꯥꯁꯦ ꯉꯁꯤꯗꯒꯤ ꯃꯤ ꯑꯣꯏꯕ ꯉꯝꯅꯕ ꯍꯣꯠꯅꯔꯒꯦ ꯑꯩ ꯃꯤ ꯁꯣꯏꯗꯅ ꯑꯣꯏꯒꯅꯤ ꯄꯨꯟꯁꯤꯕꯨ ꯁꯤꯡꯅꯒꯅꯤ ꯄꯨꯟꯁꯤꯕꯨ ꯁꯤꯡꯅꯗꯨꯅ ꯃꯤ ꯑꯃꯗꯤ ꯁꯣꯏꯗꯅ ꯑꯣꯏꯅꯕ ꯍꯣꯠꯅꯒꯅꯤ 타스나 그다지는 레기지고 마망동주 놀리니 예 다스나 까이노 너희 웅웅레 내려미지고 마닝 마야시다 누가테 와리 사내두고 남티들어 마닝 마야기 남티바시디 그이수 나테네 슈닝다바 파캉 마얌나 힝나 뿜마가 남티리바 만나마시니네 이마 시대디 남티라로 아코이제 타박 방거니 돈업 자니 까리 타바 BDM니 까이노 이마 이따 BDM 오래시 ꯉꯥꯏꯈꯣꯗ ꯏꯇꯥꯎ ꯃꯗꯨ ꯅꯠꯇꯕ ꯑꯃ ꯈꯟꯅꯁꯦ 라이브 거기디네 마시기 타박시 나들디네 아따야 또빠 물레이티 이따 타박때네 지라우 TV 야바 나티고 타바 아무부 떠르디네 미네네 우싯뻔이 어이 누피네가 기엔물리니 해 첸부 바라 방거니 두카네 포체 쇼파주 야르니 năng 스코피온게도 통닝들어 호징네 로언데기 로부 얌 야람니 하이행 돌업더기 바로 각티로 하래 로르게 더르게 비록 뚜뚜 뚜어다 야우니 용 시대 야우지디 아 마이기 탁 MABF ꯀꯩꯅꯣ MABAꯗꯤ 매트릭 FR ꯕꯠ ꯐꯦꯜ ꯍꯥꯏꯕ ꯍꯛꯆꯥꯡꯒꯤ ꯐꯤꯕꯝ ꯌꯦꯡꯕꯗꯨ ꯊꯕꯥꯛꯀꯤ ꯏꯟꯆꯤꯅ 32 ꯀꯣꯟꯗꯣꯏꯕ ꯐꯟꯗꯣꯛꯑꯒꯁꯨ ꯑꯗꯨꯝ 32 ꯀꯣꯟꯗꯣꯏꯕ
ꯐꯥꯎ ꯆꯣꯡꯉꯝꯃꯣꯏꯗ꯭ꯔꯣ ꯀꯗꯥꯏꯗꯩꯅꯣꯗ ꯁꯤꯗꯤ ꯋꯥꯡꯉꯤꯍꯦ ꯁꯤꯗꯤ SP ꯐꯥꯎ ꯆꯣꯡ ꯉꯝꯃꯣꯏꯅꯦ BDF ꯑꯩꯈꯣꯏꯒꯤꯗꯤ ꯋꯥꯡꯃꯟꯗ꯭ꯔꯣ ꯉꯥꯏꯈꯣ ꯁꯤꯅ ASPꯒꯤ ꯆꯥꯡ ꯑꯣꯏꯇꯥꯔꯗꯤ ꯁꯤꯅ DSPꯒꯤ ꯁ꯭ꯋꯥꯏꯗ ꯂꯩꯔꯅꯤ ꯑꯗꯨꯗꯒꯤꯗꯤ ꯁꯤꯅ SI ASI ꯁ꯭ꯋꯥꯏꯗꯗꯤ BDF ꯂꯩꯔꯅꯤ ꯍꯣꯏꯅꯦ BDFꯀꯤꯗꯤ ꯑꯗꯥꯏꯗ ꯇꯥꯅꯦꯕ ꯑꯩꯅ ꯉꯁꯥꯏꯅ ꯍꯣꯠꯈ꯭ꯔꯕꯅꯦꯕ ꯌꯦꯡꯉꯣ ꯁꯤ ꯐꯥꯎ ꯂꯥꯟ ꯉꯝꯗ꯭ꯔꯗꯤ ꯅꯪ ꯁꯤꯖꯈ꯭ꯔꯣ ꯀꯣꯔꯐꯨ ꯐꯦꯡꯒꯦꯔ ꯀꯩꯅꯣꯝ ꯇꯧꯔꯣ ꯑꯦꯔꯥ ꯁꯤꯗꯤ ꯏꯂꯥꯏ ꯂꯥꯏ ꯐꯥꯂꯨ ꯆꯣꯡꯊꯣꯛꯈ꯭ꯔ ꯂꯣꯏꯔꯦ ꯀꯩꯅꯣ ꯆꯣꯡꯉꯨꯅꯦ ꯌꯦꯡꯒꯦꯅꯦ ꯈꯜꯂꯦꯍꯦ 이붕어 ꯅꯪ ꯁꯣꯏꯗꯅ ꯈꯜꯂꯦꯍꯦ ꯈꯜꯂꯦꯕ ꯊꯦꯡꯛ ꯌꯨ ꯁꯥꯔ ꯑꯗꯨꯅꯗꯤ ꯌꯥꯔꯣꯏ ꯁꯤꯅ ꯃꯔꯨꯅꯤꯅꯦ ꯊꯤꯕꯣꯡ ꯊꯤꯔꯤꯟꯒ ꯂꯣꯏ ꯑꯣ ꯇꯥꯔꯦ ꯃꯁꯤ ꯊꯕꯛꯁꯦ ꯑꯩ ꯇꯣꯛꯆꯔꯒꯦ BDF 트레이닝 tꯧꯕ꯭ꯔꯥꯕꯨ BDF ꯌꯥꯎꯕ꯭ꯔꯥꯕꯨ ꯅꯪ 시그라고도 잡았다는 두고 다리네. 낭기 트레이닝도디 아메리카도 북동이네. 셀버스테르 스테이너도 우리 말이네. 나이 고체. 낭기 파티는 더 필요고. 예. 그다이 나 빠몽고도 로이 세가이 따래. One, two, three. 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 On the deck, Saban! Bishram! Ngasi ꯑꯩꯈꯣꯏꯅ ꯂꯝꯕꯤꯗ ꯆꯠꯂꯒ ꯒꯥꯔꯤꯗ ꯆꯦꯛ ꯇꯧꯕ ꯑꯃꯗꯤ ꯃꯤꯁꯤꯡꯕꯨ ꯑꯩꯈꯣꯏꯅ ꯚꯦꯔꯤꯐꯥꯏ ꯇꯧꯕ ꯑꯁꯤꯗ ꯑꯩꯈꯣꯏꯅ ꯃꯤꯒꯤꯗꯃꯛꯇ ꯊꯃꯣꯏ ꯁꯣꯛꯄ ꯊꯃꯣꯏ ꯅꯥꯒꯗꯕ ꯊꯕꯛ ꯑꯃꯗꯤ ꯃꯤꯒꯤꯗꯃꯛꯇ ꯑꯩꯈꯣꯏꯅ ꯊꯃꯣꯏ ꯅꯨꯡꯉꯥꯏꯔꯣꯏꯗꯕ ꯊꯕꯛ ꯇꯧꯔꯣꯏꯗꯕꯅꯤ ꯒꯥꯔꯤꯗꯨꯗ ꯑꯩꯈꯣꯏꯅ ꯆꯦꯛ ꯇꯧꯕ ꯃꯇꯝꯗ ꯃꯤꯗꯨꯒꯤ ꯑꯌꯥꯕ ꯂꯧꯔꯕ ꯃꯇꯨꯡꯗ ꯑꯩꯈꯣꯏꯅ ꯆꯦꯛ ꯇꯧꯒꯗꯕꯅꯤ ꯑꯩꯈꯣꯏꯅ ꯃꯤꯒꯤ ꯃꯅꯤ ꯕꯦꯒ ꯑꯃꯗꯤ ꯒꯥꯔꯤꯒꯤ ꯇꯨꯜ ꯕꯣꯛꯁ ꯆꯤꯡꯕꯁꯤꯡ ꯇꯥꯞ ꯇꯥꯞ ꯄꯥꯏꯕ ꯌꯥꯗꯦ ꯌꯥꯔꯕ 타스나 아코인 제리 드레스디 프라 까마도니 해 쌈마네 까임 케나디 해 फराबा यूनिफॉर्म निना फना मालाजो कराई दनोमिया याद्री सी कुलाई जन खत तेलम मदी सब सा दम फाय देगा तोरो मदी को सी कुलाई जन प्ला पतांग ना ली कनाम की द्रे किउ याद्रे थासना अखोइगिसे रेंग पिकमनबगिने खुलाई सांगिसे रेंगसे चाउर चाउरगने खुलाइसे सुम तेलकदमने 상해 가는 우시다버가 디야로이다 시내가 먹당 토마디바 붕짜이샤이니 BDF 수시네 누피가 लौरबदिएबा 파그담 자니 해 कइगे 예 ड्यूटी समिनबद नुगाइनबे वानिने कदाई देनोदा नुपी ने थोनो विंतला ओ अस मसिंगा बियाता मसल थोपिया तला कने नुपी नुपा साबियाता कदाई खोय फूर ताना कनो ए नाखो नाखो 왜 가무 이래라 이마 나살라 에 나사 와르살루 바이 할래 이살라 얘들아 마이가 오키게 레롱고고 그이도왜 마이노니 이마 낭 마이암 올라키니 시다이디 포스팅 마탕 라아니 낭 마이 오프다 시도이니 이마나 나 고당 독타는 로이도이니 아이는 그랑 망도 우이 칼럼미니 쿨라이가디 파얌드로 아 빠이디 कदाई दे उरनी गेने अमेरिका उदमीना अमेरिका मंग बहोंदे नचाई सी यूनिफॉर्म या हान मोर ngani 마네 hani ka do mukcha kan yam nak sang
ꯉꯁꯥꯏ ꯌꯨꯅꯤꯐꯣꯔꯝꯁꯦ ꯄꯛꯆꯗ꯭ꯔꯦ ꯏꯃꯥ ꯄꯛꯆꯩ ꯁꯦ ꯄꯛꯆꯈ꯭ꯔꯦꯗ ꯏꯆꯥꯒꯤ ꯌꯨꯅꯤꯐꯣꯔꯝꯁꯦ ꯏꯃꯥ ꯇ꯭ꯔꯦꯅꯤꯡ ꯍꯦꯛ ꯂꯣꯏꯕꯒ ꯑꯩꯈꯣꯏ ꯑꯣꯐꯤꯁꯥꯔꯅ ꯑꯩꯕꯨ ꯃꯤꯠ ꯅꯥ ꯈꯔ ꯁꯤꯡꯉꯦꯅ ꯁꯥꯊꯤ ꯁꯥꯊꯤꯕ ꯃꯐꯝꯗ ꯊꯥꯖꯤꯜꯂꯦ ꯏꯊꯛ ꯊꯣꯡꯕ ꯁꯤꯐꯥꯏ ꯃꯌꯥꯝꯗꯨꯅ ꯀꯃꯥꯏꯅ ꯇꯧꯅ ꯂꯧꯔꯤꯅꯣ ꯀꯃꯥꯏꯅ ꯇꯧꯅ ꯁꯤꯐꯥꯏ ꯒꯜꯂꯤꯅꯣ ꯈꯪꯗꯦ ꯃꯔꯤꯜ ꯑꯝꯇ ꯌꯥꯎꯗꯦ ꯆꯤꯊꯨꯡ ꯉꯥꯛꯇ ꯑꯩꯈꯣꯏꯅ ꯇꯣꯂꯣꯞ ꯈꯔ ꯄꯤꯛꯆꯩ ꯈꯨꯠꯂꯥꯏ ꯑꯃꯟꯕ ꯄꯥꯏ ꯍꯥꯏꯕꯩ ꯋꯥꯅꯤ ꯏꯊꯛ ꯊꯣꯡꯕ ꯁꯤꯐꯥꯏ ꯃꯌꯥꯝꯅ ꯆꯪꯕ ꯉꯝꯗꯕ ꯃꯐꯝꯗꯣ ꯅꯆꯥꯅ ꯄꯥꯏꯁꯤꯜꯂ ꯀꯥꯞꯄꯅꯦ ꯑꯩꯈꯣꯏ ꯀꯝꯕꯥꯏꯟ ꯐꯣꯔꯁꯇ ꯂꯩꯔꯤꯕ ꯁꯤꯐꯥꯏꯁꯤꯡꯗꯣ ꯑꯩꯕꯨ ꯈꯧꯇꯛ ꯆꯥꯔꯝꯒꯅꯤ ꯃꯣꯏꯗꯤ ꯑꯩꯉꯣꯟꯗ ꯀꯨꯝꯍꯩ ꯌꯦꯡꯕꯗꯧꯅ ꯌꯦꯡꯉꯝꯅꯤ ꯀꯩꯗꯧꯔꯒꯦ ꯑꯩꯉꯣꯟꯗ ꯂꯥꯏꯟ ꯑꯣꯐ ꯄ꯭ꯔꯃꯣꯁꯟꯒ ꯂꯩꯔꯗꯤ ꯃꯥ ꯗꯤꯖꯤꯗꯤ ꯁꯠꯂꯥꯎ ꯀꯥꯞꯅꯤ ꯇꯣꯂꯣꯞꯁꯨ ꯉꯁꯤ ꯌꯦꯅꯤ ꯍꯥꯏꯍꯧꯕꯅꯦ ꯑꯩ ꯂꯧꯔꯛꯇꯕꯅꯦ ꯊꯥ ꯑꯅꯤ ꯄꯨꯟꯅ ꯄꯨꯟꯁꯤꯜꯂ ꯂꯧꯔꯒꯦꯅ ꯚꯤꯗꯤꯑꯦꯐꯀꯤ ꯇꯣꯂꯣꯞꯁꯤ ꯈꯔ ꯍꯦꯟꯒꯠꯂꯗꯤ ꯃꯥ ꯃꯅꯤꯄꯨꯔꯁꯤ ꯃꯊꯛ ꯃꯈꯥ ꯑꯣꯟꯒꯦ ꯁꯤꯅꯤ ꯑꯩꯅ ꯈꯜꯂꯤꯁꯤ ꯇꯣꯂꯣꯞꯁꯦ ꯁꯤꯖꯤꯟꯅꯩꯁꯦ ꯈꯔꯗꯤ ꯍꯦꯟꯃꯜꯂꯦ ꯑꯗꯨ ꯑꯩ ꯈꯜꯂꯨꯔꯗꯤꯕ ꯊꯕꯛꯁꯦ ꯇꯣꯛꯊꯣꯛꯑꯁꯤꯔ ꯁꯤꯅꯤ ꯑꯩꯅ ꯈꯜꯂꯤꯁꯦ ꯇꯣꯛꯄ ꯌꯥꯗꯦ ꯅꯐꯤ ꯅꯔꯣꯟꯁꯦ ꯍꯣꯡꯇꯣꯛꯑꯣ ꯂꯥꯛꯑꯣ ꯏꯃꯥ ꯏꯁꯤꯡ ꯑꯁꯥꯕ ꯂꯨꯝꯕꯤꯔꯒꯦ ꯏꯔꯨ ꯃꯥꯏꯊꯖꯊꯣꯔꯛꯑꯣ ꯂꯥꯛꯑꯣ ꯏꯃꯥ ꯉꯁꯤꯗꯤ ꯍꯛꯆꯥꯡꯁꯦ ꯑꯃꯨꯛꯇ ꯐꯖꯅ ꯁꯦꯡꯗꯣꯛꯈꯤ ꯏꯃꯥ ꯀꯨꯏꯔꯦ ꯏꯔꯨꯖꯗꯕ ꯑꯁꯤ ꯑꯅꯥ ꯃꯌꯥꯝ ꯀꯥꯟ ꯂꯥꯛꯏꯅꯤ ꯑꯗꯩ ꯇ꯭ꯔꯦꯅꯤꯡ ꯃꯅꯨꯡꯗ ꯂꯤꯠꯈꯤ ꯃꯣꯖꯥ ꯐꯨꯔꯤꯠꯇꯣ ꯁꯨꯡꯍꯣꯡ ꯍꯣꯡꯗꯕꯤꯅꯤ ꯃꯃꯤ ꯇꯥꯔꯦ ꯂꯤꯠꯈꯤ ꯃꯣꯖꯥ ꯐꯨꯔꯤꯠꯇꯣ ꯌꯥꯔꯦ ꯏꯃꯥ ꯄꯨꯁꯟꯕꯤꯔꯒꯦꯀꯣ ꯑꯁ ꯈ꯭ꯋꯥꯡꯒꯗꯣ ꯆꯠꯈꯤꯅꯤ ꯇꯝ ꯇꯧ ꯈꯨꯠꯂꯥꯏ ꯑꯔꯨꯝꯕꯕꯨꯗꯤ ꯌꯥꯎꯗꯕꯅꯤ ꯐꯤ ꯉꯥꯛꯇꯅꯦ ꯁꯤꯐꯥꯏꯁꯤ ꯑꯣꯏꯗ꯭ꯔꯤꯉꯩꯗꯗꯤ ꯀꯔꯤꯝ ꯈꯜꯂꯝꯗꯦ ꯌꯨꯅꯤꯐꯣꯔꯝꯁꯦ ꯁꯦꯠꯆꯜꯂꯒ ꯈꯨꯠꯂꯥꯏ ꯄꯥꯏꯔꯛꯑꯀꯥꯟꯗꯗꯤ ꯃꯤꯒꯁꯦ ꯑꯝꯇ ꯎꯁꯤꯠꯇ꯭ꯔꯦ ꯑꯔꯩꯕ ꯊꯣꯝꯗꯠꯅꯔꯒꯦ ꯁꯤꯅꯤ ꯃꯤꯅꯕꯨꯗꯤ ꯑꯉꯥꯎꯕꯅꯤ ꯍꯥꯏꯔꯝꯒꯅꯤ ꯃꯇꯝ ꯈꯔ ꯁꯨꯃꯥꯡ ꯃꯌꯥꯏꯗ ꯆꯣꯡ ꯐꯟꯗꯧꯔꯤꯉꯩꯗꯗꯤ ꯍꯧꯖꯤꯛꯇꯤ ꯃꯍꯩ ꯆꯥꯔꯦꯗꯅ ꯉꯁꯤꯗꯤ ꯈꯥ ꯋꯥꯡꯖꯤ ꯆꯤꯛꯆꯤꯗ ꯌꯥꯗ꯭ꯔꯦ ꯏꯃꯨꯡꯁꯦ ꯂꯩꯅꯤꯟ ꯌꯥꯝ ꯀꯥꯔꯦ ꯑꯩꯈꯣꯏ ꯃꯥ ꯅꯥ ꯂꯣꯏꯇꯥꯔꯦ ꯇꯣꯂꯣꯞ ꯐꯪꯉꯛꯄꯗ ꯇꯥꯏꯜꯁ ꯅꯞꯁꯟꯒꯦ ꯍꯟꯗꯛꯇꯤ ꯅꯪꯒꯤ ꯅꯞꯇꯕ ꯂꯥꯏꯔꯤ ꯏꯃꯥ ꯏꯁꯤꯡ ꯊꯥꯡꯀꯠꯄꯤꯔꯨꯔꯒꯦ ꯆꯥ ꯁꯥꯕꯁꯨ ꯆꯥꯛꯈꯣꯝꯃꯨꯛ ꯊꯣꯡꯕꯤꯔꯨꯔꯒꯦ ꯂꯥꯛꯑꯣ ꯏꯔꯨꯖꯔꯔꯣ ꯏꯃꯥ ꯈꯥ ꯋꯥꯡꯖꯤ ꯆꯤꯛꯆꯤꯗ ꯈꯨꯟꯇꯥꯛ ꯂꯥꯟ ꯁꯤꯕꯗꯧꯅ ꯏꯇꯧ ꯇꯧꯏꯗ ꯅꯪꯅ ꯃꯇꯝ ꯈꯔ ꯌꯨꯝ ꯑꯁꯦ ꯊꯥꯗꯣꯛꯄꯗꯨꯗ ꯇꯧꯔꯤ ꯑꯣꯏꯔꯤꯅꯤꯌꯦ ꯅꯪꯒꯤ ꯋꯥꯈꯜꯅꯅꯤ ꯑꯋꯥꯡꯂꯣꯝꯒꯤ ꯃꯥꯝ ꯇꯣꯃꯥꯜ ꯍꯣꯏꯒꯤꯁꯦ ꯏꯆꯤꯛ ꯆꯤꯛꯅ ꯎꯏꯗ ꯑꯉꯥꯡ ꯅꯨꯕꯤ ꯃꯌꯥꯝ ꯆꯔꯥꯡꯅꯕꯁꯨ ꯏꯎꯗꯦ ꯏꯍꯦ ꯏꯃꯥꯗꯤ ꯏꯀꯥꯎ ꯍꯦꯛ ꯀꯥꯎꯏꯅꯦꯍꯦ ꯅꯪ ꯃꯥꯝ ꯇꯣꯃꯥꯡꯒꯤ ꯃꯁꯨ ꯅꯨꯄꯤ ꯊꯥꯗꯣꯏꯗꯣ ꯃꯁꯥ ꯉꯝꯗꯦ ꯍꯥꯏꯕ꯭ꯔꯥ ꯀꯔꯤꯅꯣ ꯗꯥꯛꯇꯔꯗ ꯂꯩꯈꯤꯕ 4-5 ꯁꯨꯔꯕꯅꯤꯅꯦ ꯀꯩ ꯑꯣꯏꯅ ꯉꯝꯗꯤꯖꯥꯠꯅꯣ ꯌꯥꯔꯣꯏꯅꯦ ꯃꯁꯥꯗꯣ ꯕꯦꯠ ꯂꯥꯎꯏꯅꯦ ꯆꯕꯦꯠꯅꯩꯅꯤ ꯇꯧꯒꯗꯧꯒꯨꯝ ꯇꯧꯔꯣꯏꯗꯒꯨꯝ ꯃꯣꯃꯣꯟ ꯅꯣꯛꯑꯒ ꯆꯃꯣꯟꯅꯕꯤ ꯑꯣꯏꯅ ꯇꯧꯔꯗꯅ ꯑꯩꯈꯣꯏ BDF ꯇ꯭ꯔꯦꯅꯤꯡ ꯑꯃ ꯄꯤꯁꯜꯂ ꯐꯗꯧꯅꯤ ꯑꯅꯥꯕꯒ ꯈ꯭याव ꯂꯥꯎ ꯃꯥꯡꯉꯒ ꯍꯤꯗꯥꯛ ꯊꯥꯗ꯭ꯔꯁꯨ ꯌꯥꯅꯤ ꯑꯩꯁꯨꯅꯦ ꯅꯣꯡꯃꯇ ꯆꯠꯂꯒ ꯍꯪꯉꯨꯒꯦ ꯇꯧꯕꯅꯤ ꯍꯦꯛꯇ ꯐꯔꯛ ꯇꯥꯕ ꯀꯩꯅꯣ ꯍꯥꯏꯁꯤꯕꯨ ꯀꯌꯥꯝ ꯀꯨꯏꯔꯒꯦ ꯌꯥꯝ ꯀꯨꯏꯕꯕꯨꯗꯤ ꯅꯠꯇꯦꯗ ꯉꯁꯤ 4-5ꯅꯤꯗ ꯉꯥꯏꯔꯤꯌꯦ ꯏꯍꯦ ꯑꯩꯗꯤ ꯑꯃꯨꯛꯁꯨ ꯀꯥꯎꯔꯦꯗꯅ ꯃꯥꯅ ꯆꯠꯂꯝꯗꯥꯏꯗ ꯅꯪꯉꯣꯟꯗ ꯄꯤꯌꯣꯏꯗꯅ ꯆꯦ ꯑꯃ ꯄꯤꯔꯝꯕꯅꯤ ꯀꯔꯤꯅꯣ ꯍꯥꯏꯁꯤꯕꯨ ꯆꯦꯗꯣ ꯑꯩꯕꯨ ꯀꯗꯥꯏ ꯊꯝꯈꯤꯕꯅꯣ ꯑꯩꯉꯣꯟꯗ ꯄꯤꯌꯣꯅ ꯆꯤꯊꯤ ꯄꯤꯔꯝꯃꯤꯔꯣ ꯍꯥꯏꯁꯤꯕꯨ ꯍꯣꯏꯅꯦ ꯆꯦ ꯑꯃ ꯄꯤꯔꯝꯕꯅꯤꯅꯦ ꯑꯗꯣ ꯑꯩꯕꯨ ꯀꯗꯥꯏ ꯑꯉꯛꯄꯅꯤ ꯊꯝꯈ꯭ꯔꯕꯅꯣ ꯑꯗꯣꯝ ꯊꯥꯖꯈꯤꯗ꯭ꯔꯦꯗ ꯑꯦ ꯁꯦ ꯁꯤꯗ ꯂꯩꯔꯦꯁꯦ ꯊꯦꯡꯒꯤꯅꯤ 이러자 ꯊꯣꯔꯛꯑꯣ 이마 ꯆꯥ 사바 ꯆꯥꯛꯈꯣꯝ ꯊꯣꯡꯕꯤꯔꯨꯔꯒꯦ 미오이바 이제 피란 마마이 춤마디 바보 파라디 미기 미 악터니 마 혹직디 아이제 뭐이 미니가 아니나 하이닝아마니 린나마 콘장함나이데 좀 도래해도니 마 아이디 시 토카니지 마 나나 강그람네미 아이 강만해봐 아이 노군 혹사니니 다스나 아나이액디 여럭대고 이마수 한닥디 마사얌 깡칼라오르바네 아코이 아다이도 ꯌꯥꯝ ꯆꯤꯛꯅ ꯂꯩꯍꯧꯔꯕꯅꯤ ꯂꯥꯡꯕꯤꯅꯕ ꯃꯤ ꯄꯣꯡ ꯑꯝꯇ ꯂꯩꯇ꯭ꯔꯕꯅꯤꯅ ꯗꯥꯁꯅꯥꯅ ꯌꯨꯅꯤꯐꯣꯔꯝ ꯁꯦꯠꯂꯒ ꯍꯜꯂꯛꯄꯗꯣ ꯑꯩꯉꯣꯟꯗ ꯁꯣꯏꯗꯅ ꯌꯦꯡꯍꯟꯅꯤꯡꯉꯝꯒꯅꯤ ꯑꯗꯣ ꯍꯧꯖꯤꯛꯇꯤ ꯎꯕ ꯐꯪꯉꯝꯃꯔꯣꯏꯅꯦ ꯁꯥꯎ ꯌꯥꯗꯦ
ꯑꯩꯁꯨ ꯗꯥꯁꯅꯥꯕꯨ ꯌꯥꯝ ꯌꯦꯡꯅꯤꯡꯕꯅꯦ ꯑꯗꯣ ꯐꯪꯗ꯭ꯔꯦ ꯑꯩꯅ ꯉꯁꯤ ꯍꯣꯁꯄꯤꯇꯥꯂꯥꯏꯁ ꯇꯧꯔꯤꯁꯦ ꯀꯩꯒꯤꯅꯣ ꯈꯪꯕ꯭ꯔꯥ ꯑꯗꯨꯕꯨꯔꯣ ꯗꯥꯁꯅꯥ ꯎꯗꯕꯒꯤ ꯗꯥꯁꯅꯥ ꯍꯦꯛ ꯎꯔꯕ ꯑꯩ ꯀꯩꯝ ꯇꯧꯔꯔꯣꯏ ꯑꯗꯨꯝ ꯐꯔꯅꯤ ꯗꯥꯁꯅꯥꯗꯤ ꯑꯩꯒꯤ ꯍꯤꯗꯥꯛꯅꯦ ꯑꯩ ꯀꯦꯟꯁꯔ ꯄꯦꯁꯦꯟꯅꯦ ꯁꯤꯜꯆꯔꯗ ꯏꯃꯥꯒ ꯂꯩꯕꯗꯣ ꯑꯗꯨꯗꯗꯤ ꯍꯛꯆꯥꯡꯁꯦ ꯄꯁꯣꯟꯗ ꯁꯣꯟꯊꯩ ꯏꯃꯥꯁꯨ ꯑꯩꯒꯤ ꯑꯅꯥꯕꯁꯤꯅ ꯃꯔꯝ ꯑꯣꯏꯔꯒ ꯅꯨꯡꯇꯤꯒꯤ ꯄꯀꯞꯇ ꯀꯞꯄꯦ ꯑꯗꯨꯅꯅꯦ ꯑꯩꯅ ꯁꯤꯜꯆꯔ ꯊꯥꯗꯣꯛꯑꯒ ꯄꯨꯄꯨꯒꯤ ꯃꯅꯥꯛꯇ ꯏꯝꯐꯥꯜꯗ ꯂꯥꯛꯏꯁꯦ ꯗꯥꯁꯅꯥ ꯍꯣꯏꯒꯤ ꯁꯨꯃꯥꯡꯗ ꯅꯨꯡꯇꯤꯒꯤ ꯇꯧꯕ ꯀꯨꯝꯍꯩꯗꯣ ꯑꯩꯒꯤꯗꯤ ꯄꯣꯊꯥꯐꯝꯅꯦ ꯑꯩ ꯕ꯭ꯂꯗ ꯀꯦꯟꯁꯔꯅ ꯅꯥꯏ ꯍꯥꯏꯕꯒ ꯄꯨꯡꯀꯥꯎ ꯀꯥꯎꯖꯥꯅꯤ ꯀꯦꯟꯁꯔꯕꯨꯗꯤ ꯗꯥꯁꯅꯥꯅ ꯍꯦꯟꯅ ꯀꯜꯂꯦ ꯑꯩꯅ ꯃꯦꯔꯥ ꯋꯥꯌꯨꯡꯕ ꯅꯨꯃꯤꯠꯇ ꯅꯪꯉꯣꯟꯗ ꯆꯩꯕꯗꯣ ꯅꯪ ꯁꯥꯎꯅꯤꯡꯕ꯭ꯔꯥ ꯁꯥꯎꯅꯨꯀꯣ ꯑꯗꯨꯏ ꯅꯨꯃꯤꯠꯇꯣ ꯑꯩꯉꯣꯟꯗ ꯀꯩꯅꯣꯝ ꯍꯥꯏꯗꯅ ꯑꯩꯅ ꯌꯥꯈꯤꯗꯕꯗꯣ ꯑꯗꯨꯏꯗꯣ ꯗꯥꯁꯅꯥꯕꯨ ꯏꯀꯥꯏꯅꯕ ꯅꯠꯇ꯭ꯔꯒ ꯅꯨꯡꯁꯤꯗꯕꯒꯤ ꯅꯠꯇꯦꯀꯣ ꯃꯇꯥꯡꯅ ꯌꯥꯗꯗꯅ ꯇꯧꯕꯅꯦꯕ ꯑꯩꯒꯤꯗꯤ ꯂꯥꯏꯒ ꯍꯥꯏꯕꯗꯣ ꯑꯝꯇ ꯂꯩꯇ꯭ꯔ ꯃꯥꯅꯦꯗ ꯗꯥꯁꯅꯥ ꯅꯥꯕ ꯐꯔꯛꯑꯗꯤ ꯑꯃꯨꯛ ꯎꯅꯁꯤꯀꯣ सिस्टर बीपी क्या लई सर 120/80 लई कमदौरी थादोय लाइहोगा लेत्रब नत्रो ड्रिप से खरदे अदुम काफिस होय सर यारे को फनी सर डॉक्टर हाइबियु अंगांगी मपान चटपगी वाफम अम लेबदुबो करमाइन तौसी ओ मपान चटपैदुरा होय होय आइसु खलिबनी अदुगी वारी वाताई सानबा आइगी कादम त होय होय ꯗꯥꯁꯅꯥ ꯉꯁꯤꯗꯤ ꯅꯪꯒꯤ ꯑꯍꯣꯡꯕ ꯁꯛꯇꯝꯁꯤ ꯎꯕꯗ ꯑꯩ ꯌꯥꯝ ꯅꯨꯡꯉꯥꯏ ꯌꯨꯅꯤꯐꯣꯔꯝꯁꯦ ꯅꯪꯉꯣꯟꯗ ꯌꯥꯝ ꯄꯛꯆꯩꯌꯦ ꯅꯪꯒꯤ ꯃꯃꯜ ꯌꯥꯝꯂꯕ ꯋꯥꯍꯩꯁꯤꯡ ꯑꯗꯨꯅꯅꯤ ꯑꯩꯒꯤ ꯄꯨꯟꯁꯤꯒꯤ ꯂꯝꯖꯤꯡ ꯃꯩꯔꯥ ꯑꯃ ꯄꯤꯕꯤꯈꯤꯕ ꯋꯥꯍꯩꯁꯤꯡꯗꯨꯅꯅꯤ ꯉꯁꯤ ꯅꯪꯒꯤ ꯅꯃꯥꯡꯗ ꯅꯪꯅ ꯄꯥꯝꯖꯕ ꯐꯤꯖꯣꯜ ꯁꯦꯠꯂꯒ ꯂꯦꯞꯄ ꯉꯝꯃꯤꯕ ꯗꯥꯁꯅꯥ ꯍꯧꯈꯤꯕꯁꯤꯡꯗꯨ ꯄꯨꯟꯁꯤꯒꯤ ꯇꯥꯡꯀꯛ ꯑꯃꯅꯤ ꯍꯧꯈ꯭ꯔꯁꯅꯨ ꯂꯥꯛꯀꯗꯕ ꯑꯅꯧꯕ ꯄꯨꯟꯁꯤꯒꯤ ꯃꯪꯂꯥꯟ ꯀꯌꯥꯗꯣ ꯑꯗꯨꯗꯃꯛ ꯈꯜꯂꯣ ꯑꯩꯒꯤ ꯂꯥꯛꯀꯗꯕ ꯄꯨꯟꯁꯤꯒꯤ ꯑꯅꯧꯕ ꯃꯪꯂꯥꯟ ꯑꯃꯒꯤꯗꯃꯛ ꯑꯩ ꯅꯪꯒꯤ ꯅꯐꯝꯗ ꯄꯨꯟꯁꯤꯒꯤ ꯑꯔꯣꯏꯕ ꯑꯣꯏꯅ ꯋꯥꯍꯪ ꯑꯃꯗꯤ ꯍꯪꯈꯤꯅꯤ ꯅꯪꯅ ꯑꯩꯒꯤ ꯏꯐꯝꯗ ꯋꯥꯍꯪ ꯆꯥꯝꯃ ꯆꯥꯝꯃ ꯍꯪꯉꯕꯁꯨ ꯑꯩꯅ ꯈꯨꯝꯒꯗꯕ ꯄꯥꯎꯈꯨꯝꯗꯤ ꯑꯃꯈꯛꯇꯅꯤ ꯑꯗꯨꯁꯨ ꯑꯩꯅ ꯍꯟꯗꯛ ꯃꯄꯣꯛꯁꯤꯒꯤꯗꯤ ꯅꯪꯉꯣꯟꯗ ꯈꯨꯝꯕ ꯉꯝꯃꯔꯣꯏ ꯄꯨꯄꯨ
ꯃꯁꯛ ꯈꯪꯗ꯭ꯔꯕꯣ? ꯗꯥꯁꯅꯥꯅꯤ. BDF ꯑꯣꯏꯔꯝꯃꯦ. ꯑꯣ ꯃꯃꯥ ꯐꯔꯦꯗ ꯍꯧꯖꯤꯛꯀꯤ ꯃꯇꯝꯗ ꯊꯕꯛ ꯃꯆꯥ ꯑꯃꯇꯪ ꯇꯧꯍꯧꯕ ꯍꯥꯏꯕꯁꯦ ꯈ꯭ꯋꯥꯏꯗꯒꯤ ꯍꯦꯟꯅ ꯐꯔꯕꯅꯤ. ꯃꯃꯥ ꯑꯗꯨꯗꯤ ꯑꯩ ꯑꯃꯨꯛ ꯆꯠꯂꯨꯈꯤꯒꯦ. ꯍꯣꯏ ꯍꯣꯏ. ꯗꯥꯁꯅꯥ. ꯈꯣꯡꯖꯤꯛꯇꯣ ꯃꯇꯣꯝꯗ ꯂꯩꯍꯧꯔꯕꯅꯦ. ꯇꯥꯗꯥ. ꯁꯈꯤ ꯀꯔꯤ ꯂꯩꯔꯦ? ꯀꯨꯏꯔꯦꯗ ꯁꯅꯥꯇꯣꯝꯕꯤ. ꯉꯁꯤ ꯅꯪ ꯎꯕꯁꯤꯗꯤ ꯃꯪꯒ ꯆꯞ ꯃꯥꯟꯅꯩ. ꯇꯥꯗꯥ, ꯏꯁꯨ ꯅꯨꯄꯤ ꯆꯠꯀꯅꯤ ꯍꯥꯏꯕꯁꯦ ꯑꯩ ꯍꯧꯖꯤꯛꯇ ꯈꯪꯕꯗ ꯃꯉꯥꯏꯔꯤ. ꯏꯃꯥ, ꯑꯩ ꯆꯠꯂꯅꯤ ꯍꯥꯏꯕꯁꯦ ꯗꯥꯁꯅꯥꯗꯤ ꯈꯪꯕ꯭ꯔꯥ? ꯈꯪꯕꯅꯤ. ꯑꯗꯣ ꯃꯍꯥꯛꯇꯤ ꯗ꯭ꯌꯨꯇꯤ ꯆꯠꯈ꯭ꯔꯦ. ꯏꯃꯥ, ꯗꯥꯁꯅꯥ ꯂꯥꯛꯑꯒ ꯁꯤꯝꯇꯪꯗꯤ ꯇꯝꯕꯤꯌꯨ. ꯑꯩꯅ ꯅꯨꯡꯁꯤꯅ ꯌꯣꯛꯆꯔꯤꯕ ꯈꯣꯡꯖꯤꯛꯁꯦ ꯃꯥꯅ ꯄꯤꯅꯤꯡꯗ ꯑꯩꯉꯣꯟꯗ ꯄꯤꯊꯣꯔꯛꯄꯅꯤ. ꯑꯩꯅ ꯅꯝꯗꯨꯅ ꯂꯧꯕ. ꯗꯥꯁꯅꯥꯗ ꯁꯤꯃꯗꯤ ꯁꯤꯟꯅꯔꯝꯃꯒꯦ. ꯏꯃꯥꯅ ꯗꯥꯁꯅꯥꯗ ꯈꯔ ꯇꯝꯕꯤꯌꯨ. 이마 담게. 이베마. 빠봉. 프라이 마담 탱크라니 짠나나바 떡시도. 호이 빠봉. 따다. 이슈나 세팅에 단자시 라우라가 아이 와파마 마땅 한거저기. 마파 마담 자디에나 와로비가노. 까리 레라바. 하유네 하유. 이슈니 비 다도이세. 아이기 뭐오자라기. 누파두기 마마이네 피가오 사는 이제 마시메트디 야비요. ꯉꯥꯏꯈꯣ. ꯍꯟꯕ꯭ꯔꯥ ꯅꯪꯁꯦ? ꯆꯦ ꯆꯥꯡ ꯄꯨꯊꯣꯔꯛꯑꯣ. ꯍꯦꯜꯃꯦꯠꯀꯗꯣ ꯂꯧꯊꯣꯛꯑꯣ. ꯅꯃꯥꯏ ꯈꯨꯝꯃꯤꯗꯣ ꯂꯧꯊꯣꯛꯑꯣ.
Pabong, ay lambi da leire. Yorani. Hoi Pabong. Tungai ribo. Nang ya molame. ꯑꯍꯣꯡꯕꯗꯤ ꯂꯩꯔꯦ ꯑꯩ ꯕꯤꯗꯦꯕ ꯑꯣꯏꯔꯦ ꯑꯗꯨꯕꯨ ꯃꯁꯤꯗꯤ ꯃꯇꯤꯛ ꯆꯥꯕ ꯃꯤ ꯑꯃꯅꯦꯗꯤ ꯍꯥꯏꯕ ꯌꯥꯗ꯭ꯔꯤ ꯃꯁꯤꯗꯤ ꯍꯤꯡꯅꯕꯒꯤ ꯂꯥꯟꯐꯝꯗ ꯂꯧꯗꯕ ꯌꯥꯗꯕ ꯁꯛꯂꯣꯟ ꯑꯃꯅꯤ ꯑꯩ ꯃꯤ ꯑꯣꯏꯗ꯭ꯔꯤ ꯑꯩ ꯅꯪꯒꯤ ꯅꯐꯝꯗ ꯍꯥꯏꯅꯤꯡꯕ ꯋꯥ ꯀꯌꯥ ꯑꯃꯗꯤ ꯂꯩ ꯃꯐꯝ ꯃꯇꯝ ꯆꯥꯗꯦ ꯆꯠꯄ ꯌꯥꯔꯕꯣ ꯆꯠꯂꯣ ꯅꯪꯅ ꯑꯩꯉꯣꯟꯗ ꯆꯤꯡꯅꯅ ꯌꯦꯡꯂꯤꯕ ꯃꯤꯠꯌꯦꯡꯗꯨꯒꯤ ꯄꯥꯎꯈꯨꯝ ꯑꯩꯅ ꯄꯤꯔꯝꯗ꯭ꯔꯤ ꯑꯩ ꯌꯨꯝ ꯄꯥꯟꯗ꯭ꯔꯤ Halo? Halo? ꯑꯩꯅꯤ ꯊꯥꯁꯅ Sige, Mikupse. Ngayon pag ko inaman ay punchi na tingnan kiba tao ahong ka ngasiti i-Chelsea na nang ninapam na itong sa mga laman ay sino ba sa pele ay napam dyan ko na lang dyan pagkutol po nang ginapam na pibang amlam na na nang ginataw ilang alaki mo numito ay kipon siya pelaw naman eh nangon na sawat na makaiba ano ka nang gitamoy mamasakang na ba masinay ginigam naman eh lumagit patamlip na ba ay kiburoy ka na mamahang na mapangkang na namang kiba mana ne ay gitamoy makapalam ba ꯅꯪꯒꯤ ꯄꯨꯟꯁꯤꯗ ꯅꯤꯡꯉꯝꯗꯕ ꯑꯗꯨꯒ ꯅꯪꯒꯤ ꯊꯃꯣꯏꯕꯨ ꯀꯥꯏꯍꯜꯂꯝꯕ ꯊꯧꯗꯣꯛꯁꯤꯡꯗꯨꯒꯤ ꯍꯧꯔꯛꯐꯝꯗꯤ ꯑꯩꯅꯤ ꯅꯪ ꯑꯩꯕꯨ ꯉꯥꯛꯄꯤꯔꯔꯣꯏꯗ꯭ꯔꯣ ꯉꯥꯛꯄꯤꯕꯒꯤꯁꯨ ꯂꯣꯏꯕ ꯅꯥꯏꯔꯔꯣꯏꯗꯕ ꯍꯥꯏꯖꯕꯒꯤꯁꯨ ꯋꯥꯍꯩ ꯋꯥꯠꯂꯔꯣꯏꯗꯕ ꯑꯩꯈꯣꯏꯅꯤꯒꯤ ꯄꯨꯟꯁꯤꯅꯦ ꯂꯥꯏꯁꯅꯥ ꯅꯪ ꯁꯤꯃꯇꯪꯗꯤ ꯈꯪꯉꯨ ꯅꯨꯡꯁꯤꯕ ꯍꯥꯏꯕꯁꯦ ꯊꯃꯣꯏ ꯑꯅꯤꯒꯤ ꯀꯠꯊꯣꯛꯅꯕꯗꯨꯅꯤ ꯂꯣꯏꯕ ꯅꯥꯏꯗꯕ ꯅꯨꯡꯁꯤꯕꯗꯨꯅꯤ ꯑꯩꯅ ꯄꯥꯝꯖꯔꯤꯕ Cici, imong ngasi lao. Imong ngasi lao Cici. Cici kasi dipili.
ꯍꯜꯂꯣ ꯀꯗꯥꯏꯗꯅꯣ ꯑꯩ ꯂꯨꯍꯣꯡꯐꯝꯗ ꯂꯩꯔꯤ ꯊꯥꯁꯅꯥꯒꯤ ꯄꯥꯏꯍꯜꯂꯣ ꯐꯣꯟ ꯑꯝꯇ ꯄꯥꯏꯌꯨ ꯄꯥꯏꯌꯨ ꯁꯦ ꯍꯜꯂꯣ ꯊꯥꯁꯅꯥ ꯑꯩꯅꯦ ꯂꯥꯡꯉꯝꯕꯅꯦ ꯑꯩ ꯃꯇꯝ ꯈꯔ ꯁꯣꯃꯥꯂꯤꯌꯥꯗ UN ꯄꯤꯁꯀꯤꯄꯤꯡ ꯐꯣꯔꯁ ꯑꯣꯏꯅ ꯆꯠꯂꯨꯕꯅꯤ ꯂꯥꯏꯕꯛ ꯊꯤꯕꯗꯒꯤ ꯋꯥꯔ ꯄ꯭ꯔꯤꯖꯅꯔ ꯑꯣꯏꯔꯨꯔꯦ ꯑꯗꯨꯅ ꯂꯩꯁꯅꯥꯒ ꯑꯩꯒꯤ ꯃꯔꯛꯇ ꯀꯝꯃꯨꯅꯤꯀꯦꯁꯟ ꯒꯦꯞ ꯈꯔ ꯂꯩꯈ꯭ꯔꯦ ꯏꯕꯥꯅꯤꯒꯤ ꯀꯥꯏꯈꯤꯕ ꯂꯨꯍꯣꯡꯕꯒꯤ ꯃꯇꯝꯗ ꯑꯃꯨꯛ ꯂꯦꯞꯅꯔꯦ ꯑꯦꯅꯤꯋꯦ ꯌꯥꯝ ꯅꯨꯡꯉꯥꯏꯕ ꯌꯨꯝꯃꯥꯟ ꯄꯨꯟꯁꯤ ꯑꯃ ꯑꯣꯏꯕꯤ ꯁꯦ ꯌꯥꯝꯗꯤ ꯌꯥꯝꯗ꯭ꯔꯦ ꯃꯇꯦꯡ ꯄꯥꯡꯅꯤꯡꯗꯨꯅ ꯇꯧꯕꯅꯤ ꯄꯥꯏꯁꯜꯂꯨ ꯅꯪꯅ ꯑꯩꯉꯣꯟꯗ ꯁꯤꯖꯤꯟꯅꯈꯤꯕ ꯃꯌꯥꯝꯗꯨꯒ ꯍꯥꯏꯔꯨꯔꯗꯤ ꯌꯥꯝꯗꯤ ꯌꯥꯝꯃꯟꯗꯕꯅꯤ ꯅꯨꯡꯁꯤꯌꯦꯗꯤ ꯍꯥꯏꯔꯒ ꯊꯃꯣꯏꯗꯨꯗꯤ ꯄꯤꯌꯨ ꯌꯥꯗꯕ ꯄꯥꯠꯅꯦꯗꯤ ꯍꯥꯏꯔꯒ ꯏꯃꯤꯠꯁꯤꯅ ꯎꯕ ꯐꯪꯗꯕ ꯄꯥꯠ ꯅꯪꯗꯤ ꯀꯩꯁꯥꯝꯄꯥꯠꯅꯤ ꯀꯩꯁꯥꯝꯄꯥꯠ ꯀꯩꯁꯥꯝꯄꯥꯠꯅꯤ ꯀꯩꯁꯥꯝꯄꯥꯠ ꯑꯁꯥꯒꯤ ꯀꯣꯏꯂꯥꯁ ꯃꯊꯛꯇ ꯋꯥꯈꯜꯒꯤ ꯗꯥꯏꯅꯦꯃꯣ ꯎꯪꯕꯗꯤ ꯉꯟꯇꯥꯅ ꯕꯂꯞ ꯆꯥꯛꯆꯅꯤ ꯍꯦ ꯅꯪ ꯑꯁꯥ ꯖꯥꯎ ꯍꯦ ꯄꯨꯔꯥ ꯖꯥꯎ ꯃꯪꯂꯥꯟꯗꯁꯨ ꯍꯤꯆꯝꯄꯨ ꯀꯥꯎꯖꯅꯤ ꯍꯦ ꯅꯪ ꯈꯨꯗꯥꯡ ꯇꯠꯂꯕ ꯈꯣꯡꯒ꯭ꯔꯥꯎꯗꯨ ꯂꯩꯗꯨꯅ ꯌꯦꯞꯈꯠꯂꯤꯉꯩ ꯃꯇꯝꯗꯒꯤ ꯈꯟꯖꯔꯛꯄꯅꯤ ꯅꯪꯕꯨ ꯑꯄꯥꯝꯕ ꯅꯨꯄꯥ ꯈꯜꯂꯤꯉꯩ ꯅꯨꯡꯁꯤꯕ ꯆꯤꯜꯍꯥꯎ ꯊꯤꯔꯤꯉꯩ ꯑꯄꯥꯝꯕ ꯅꯨꯄꯥ ꯈꯜꯂꯤꯉꯩ ꯅꯨꯡꯁꯤꯕ ꯆꯤꯜꯍꯥꯎ ꯊꯤꯔꯤꯉꯩ ꯑꯣꯜ ꯑꯦꯖ ꯄꯦꯟꯁꯤꯟ ꯐꯪꯖꯍꯧꯅꯤꯀꯣ ꯑꯔꯤꯕ ꯆꯥꯀꯥꯏ ꯂꯩꯁꯥꯕꯤ ꯑꯔꯤꯕ ꯃꯥꯏꯍꯤꯡꯀꯥꯏ ꯂꯤꯔ ꯂꯤꯔ ꯐꯖꯕꯗꯤ ꯂꯦꯝꯂꯩ ꯉꯥꯅꯤ ꯂꯦꯝꯂꯩ ꯉꯥ ꯌꯥꯍꯧ ꯉꯟꯕ ꯁꯦꯟꯗ꯭ꯔꯥꯡꯗꯤ ꯆꯦꯃ ꯆꯪꯆꯥꯏ ꯇꯥꯟꯖꯥ ꯆꯥꯗ꯭ꯔꯒꯅ ꯅꯥꯎꯔꯤ ꯃꯔꯨ ꯆꯥꯏ ꯅꯥꯃꯩ ꯆꯔꯨꯅ ꯁꯝꯕ ꯃꯇꯝꯒꯤ ꯐꯦꯁꯟꯁꯨ ꯌꯥꯎꯗꯕ ꯅꯨꯄꯥꯗꯤ ꯃꯥꯟꯕ ꯅꯨꯄꯥꯗꯤ ꯅꯠꯇꯕ ꯂꯂꯥꯡꯕꯨꯡꯕꯨ ꯆꯤꯡꯂ ꯗꯤꯖꯜ ꯑꯣꯇꯣꯕꯨ ꯑꯣꯇꯣꯔ ꯑꯔꯨꯞꯄ ꯁꯅꯥꯕꯨ ꯁꯅꯥꯔ ꯄꯠꯇꯠꯄ ꯅꯨꯄꯥꯕꯨ ꯅꯨꯄꯥꯔ ꯂꯥꯛꯄꯗ ꯈꯣꯏꯌꯨꯝ ꯂꯩꯌꯥꯝ ꯐꯥꯎꯕ ꯅꯣꯡꯃꯇꯁꯨ ꯍꯔꯥꯎꯏ ꯅꯪꯒꯤ ꯁꯨꯒꯠꯄ ꯃꯥꯏꯊꯣꯡꯗꯤ ꯅꯣꯡꯃꯇꯁꯨ ꯍꯔꯥꯎꯗꯦ ꯅꯨꯄꯤꯗꯤ ꯃꯈꯜ ꯌꯥꯝꯃꯤ ꯅꯨꯄꯤ ꯆꯔꯣꯏ ꯅꯨꯄꯤ ꯀ꯭ꯋꯥꯛ ꯅꯨꯄꯤ ꯃꯃꯥ ꯇꯩꯁꯤꯟ ꯌꯦꯛꯁꯤꯟꯕ ꯌꯥꯎꯗꯕ ꯅꯨꯄꯤ ꯃꯃꯥꯗꯣ ꯄꯥꯝꯖꯩ
ꯅꯨꯄꯤꯒꯤ ꯑꯁꯦꯡꯕ ꯁꯛꯇꯝꯗꯤ ꯌꯥꯍꯧꯔꯛꯄꯗ ꯌꯦꯡꯖꯍꯧ ꯆꯥꯛꯈꯥꯎꯒꯤ ꯃꯃꯤꯗꯤ ꯃꯥꯏꯊꯣꯡꯗ ꯇꯥꯏ ꯆꯥꯛꯈꯥꯎ ꯁꯣꯛꯂꯕꯗꯤ ꯃꯥꯏꯊꯣꯡꯁꯨ ꯃꯍꯤꯡ ꯀꯥꯏ ꯑꯌꯨꯛꯁꯨ ꯆꯔꯥ ꯍꯦꯟꯕ ꯅꯨꯃꯤꯗꯥꯡꯁꯨ ꯊꯣꯡꯗꯕ ꯂꯥꯏꯔ ꯃꯆꯥ ꯈꯝꯕꯩ ꯄꯨꯟꯁꯤꯕꯨ ꯄꯨꯟꯁꯤꯔꯥ ꯁꯨꯄꯔ ꯐꯥꯏꯟꯕꯨ ꯆꯦꯡꯂꯥ ꯀꯧꯇꯥ ꯉꯥꯕꯨ ꯉꯥꯔꯥ ꯁꯪꯒꯣꯝ ꯁꯅꯥꯕꯨ ꯃꯤꯠꯂꯥ ꯕꯦꯁꯣꯟꯒꯤ ꯄꯥꯛꯅꯝꯕꯨ ꯄꯤꯖꯥꯔꯥ ꯅꯨꯡꯁꯤꯌꯦꯗꯤ ꯍꯥꯏꯔꯒ ꯊꯃꯣꯏꯗꯨꯗꯤ ꯄꯤꯌꯨ ꯌꯥꯗꯕ ꯄꯥꯠꯅꯦꯗꯤ ꯍꯥꯏꯔꯒ ꯏꯃꯤꯠꯁꯤꯅ ꯎꯕ ꯐꯪꯗꯕ ꯄꯥꯠ ꯅꯪꯗꯤ ꯀꯩꯁꯥꯝꯄꯥꯠꯗꯤ ꯀꯩꯁꯥꯝꯄꯥꯠ ꯑꯁꯥꯒꯤ ꯀꯣꯏꯂꯥꯁ ꯃꯊꯛꯇ ꯋꯥꯈꯜꯒꯤ ꯗꯥꯏꯅꯦꯃꯣ ꯎꯡꯕꯗꯤ ꯉꯟꯇꯥꯅ ꯕꯂꯞ ꯆꯥꯛꯆꯔꯤꯍꯦ ꯅꯪ ꯄꯥꯠꯅꯦꯗꯤ ꯍꯥꯏꯔꯒ 이미지는 우버 펑더버밭 깨샴파니 깨샴파 깨샴파니 깨샴파